ꯉꯁꯤꯒꯤ ꯑꯣꯏꯅ ꯁꯤꯗ ꯇ꯭ꯔꯦꯗ ꯇꯧꯔꯤꯕ ꯑꯦꯀꯥꯎꯟꯁꯤꯒꯤ, ꯑꯩꯅ ꯃꯌꯥꯝꯗ ꯁꯣ ꯇꯧꯖꯔꯤꯕ ꯑꯦꯀꯥꯎꯟꯁꯤꯒꯤ ꯂꯨꯄꯥ 2,200ꯈꯛ ꯇꯣꯡꯉꯦ꯫ ꯔꯦꯀꯣꯔꯠꯁꯦ ꯁ꯭ꯀ꯭ꯔꯤꯟꯗ ꯐꯖꯅ ꯔꯦꯀꯣꯔꯠ ꯇꯧꯕꯁꯦ ꯈꯤꯇꯪ ꯐꯔꯛ ꯇꯥꯔꯦ, ꯍꯔꯤ ꯅꯣꯡꯅꯥꯡꯗꯣ ꯁꯨꯝ ꯈꯣꯡꯉ ꯂꯩꯕꯒꯤ꯫ ꯑꯗꯨꯅ ꯇ꯭ꯔꯦꯗꯤꯡ ꯇꯧꯕ ꯃꯇꯝꯗ ꯌꯥꯝ ꯇꯣꯏ ꯇꯣꯏ ꯈꯣꯡꯕ ꯍꯥꯏꯇꯥꯔꯦ꯫ ꯍꯧꯖꯤꯛꯁꯨ ꯉꯥꯏꯍꯥꯛ ꯂꯩꯔ ꯈꯣꯡꯉꯛꯑꯅꯤ꯫ ꯑꯗꯨꯅ ꯐꯣꯟꯗ ꯌꯥꯝ ꯆꯝꯅ ꯉꯥꯏꯍꯥꯛ ꯁꯠ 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 ꯂꯥꯎꯅ ꯔꯦꯀꯣꯔꯠꯁꯦ ꯇꯧꯔꯒ ꯚꯤꯗꯤꯑꯣꯁꯦ ꯊꯥꯒꯠꯍꯧꯒꯦ ꯇꯧꯕꯅꯤ꯫ ꯑꯩꯅ ꯁꯣꯏꯈꯤꯕ ꯌꯥꯎ ꯇꯥꯔꯒꯁꯨ ꯃꯌꯥꯝꯅ ꯉꯥꯛꯄꯤꯌꯨ꯫ ꯋꯤꯟ ꯔꯦꯠꯀꯤ ꯃꯇꯥꯡꯗ ꯑꯩ ꯈꯤꯇꯪ ꯉꯁꯤ ꯚꯤꯗꯤꯑꯣꯁꯦ ꯑꯦꯛꯁꯄ꯭ꯂꯦꯟ ꯇꯧꯒꯦ ꯇꯧꯕꯅꯤ꯫ ꯃꯌꯥꯝꯅ ꯐꯣꯀꯁ ꯇꯧꯔꯤꯁꯦ ꯋꯤꯟ ꯔꯦꯠ ꯋꯥꯡꯕꯗ ꯐꯣꯀꯁ ꯇꯧꯋꯦꯕ ꯁ꯭ꯇ꯭ꯔꯦꯇꯦꯖꯤꯁꯦ꯫ ꯍꯥꯏꯕꯗꯤ 90% ꯋꯤꯟ ꯔꯦꯠ ꯂꯩꯕ ꯁ꯭ꯇ꯭ꯔꯦꯇꯦꯖꯤ ꯊꯤꯅꯩ, 80% ꯋꯤꯟ ꯔꯦꯠ ꯂꯩꯕ ꯁ꯭ꯇ꯭ꯔꯦꯇꯦꯖꯤ ꯊꯤꯅꯩꯌꯦꯕ꯫ ꯑꯗꯨꯕꯨ ꯉꯁꯤꯒꯤ ꯑꯩꯅ ꯇꯧꯔꯤꯕ ꯁꯣꯔꯠ ꯁ꯭ꯇ꯭ꯔꯦꯗꯜꯁꯦ, ꯁꯤꯗꯤ ꯑꯣꯟꯂꯤ 50%ꯅꯦꯕ ꯃꯥꯏ ꯋꯤꯟ ꯔꯦꯠꯁꯦ, 50%ꯗꯒꯤ ꯍꯦꯟꯗꯦꯕ꯫ 50% ꯍꯥꯏꯕꯗꯤ ꯇ꯭ꯔꯦꯗ 100 ꯇꯧꯕ ꯃꯇꯝꯗ ꯇ꯭ꯔꯦꯗ ꯇꯪꯈꯥꯏ ꯑꯃꯗꯤ ꯄꯣꯗꯣꯏꯅꯤ, ꯇꯪꯈꯥꯏ ꯑꯃ ꯀꯥꯗꯣꯏꯅꯤ, ꯁꯤꯕꯨ 50% ꯀꯧꯋꯦꯕ꯫ ꯑꯗꯨꯒ ꯑꯣꯞꯁꯟ ꯕꯥꯏꯌꯤꯡꯒꯤ ꯁ꯭ꯇ꯭ꯔꯦꯇꯦꯖꯤ ꯑꯃ ꯂꯩ꯫ ꯍꯥꯏꯔꯤꯕ ꯁ꯭ꯇ꯭ꯔꯦꯇꯦꯖꯤꯗꯨ ꯅꯨꯡꯇꯤꯒꯤꯗꯤ ꯐꯪꯗꯦ, ꯇꯧꯕꯇꯕꯨ ꯊꯥ ꯑꯃꯗ ꯅꯨꯃꯤꯠ 8ꯅꯤꯃꯨꯛꯇꯤ ꯐꯪꯉꯦ, 7ꯅꯤ 8ꯅꯤꯗꯤ ꯐꯪꯉꯦꯕ꯫ ꯍꯥꯏꯔꯤꯕ ꯁ꯭ꯇ꯭ꯔꯦꯇꯦꯖꯤꯗꯣ ꯃꯥꯒꯤ ꯋꯤꯟ ꯔꯦꯠꯁꯦ 25 ꯇꯨ 30%ꯅꯦꯕ, 30% ꯍꯥꯏꯔꯁꯤꯅꯦ, 30%ꯅꯦꯕ ꯋꯤꯟ ꯔꯦꯠꯁꯦ꯫ 30% ꯋꯤꯟ ꯔꯦꯠ ꯍꯥꯏꯕꯗꯤ ꯇ꯭ꯔꯦꯗ 100 ꯇꯧꯕ ꯃꯇꯝꯗ 70ꯗꯤ ꯄꯣꯗꯣꯏꯅꯦꯕ, ꯑꯗꯨꯒ 30 ꯑꯃꯗꯤ ꯀꯥꯒꯗꯣꯏꯅꯦꯕ꯫ ꯑꯗ ꯑꯩꯅ ꯋꯤꯟ ꯔꯦꯠ ꯅꯦꯝꯖ ꯇꯥꯔꯒꯁꯨ ꯍꯥꯏꯔꯤꯕ ꯁ꯭ꯇ꯭ꯔꯦꯇꯦꯖꯤꯗꯣ ꯀꯩꯒꯤꯗꯃꯛꯇ ꯇꯧꯔꯤꯅꯣ ꯍꯥꯏꯕ ꯃꯇꯝꯗ, ꯀꯥꯔꯛꯄ ꯃꯇꯝꯗ 30% ꯋꯤꯟ ꯔꯦꯠ ꯂꯩꯕ ꯁ꯭ꯇ꯭ꯔꯦꯇꯦꯖꯤꯗꯣ ꯀꯥꯔꯛꯄ ꯃꯇꯝꯗ ꯄꯩꯁꯥ ꯃꯌꯥꯝ ꯃꯌꯥꯝ ꯇꯣꯡꯉꯦ, ꯑꯗꯨꯒ ꯄꯣꯕ ꯃꯇꯝꯗꯗꯤ ꯄꯩꯁꯥ ꯈꯖꯤꯛ ꯈꯖꯤꯛ ꯃꯥꯡꯉꯦ꯫ ꯑꯗꯨꯒꯤꯅꯦꯕ꯫ ꯍꯥꯏꯕꯗꯤ ꯄꯣꯕ ꯃꯇꯝꯗꯅ ꯌꯥꯝꯃꯕꯗ ꯂꯨꯄꯥ 2,000 ꯃꯉꯥꯏꯔꯦ ꯃꯥꯡꯒꯗꯣꯏꯁꯦꯀꯣ, ꯑꯗꯨꯒ ꯀꯥꯔꯛꯄ ꯃꯇꯝꯗꯅ ꯂꯨꯄꯥ 20,000 ꯇꯣꯡꯕ, 30 ꯇꯣꯡꯕ, 40 ꯇꯣꯡꯕ, 15 ꯇꯣꯡꯕ, ꯑꯗꯨꯃꯥꯏꯅ ꯐꯛ ꯐꯛꯇꯅ ꯂꯧꯋꯦꯕ꯫ ꯑꯗꯨꯒꯤꯗꯃꯛꯇꯅꯦꯕ ꯑꯩꯅ ꯍꯥꯏꯔꯤꯕ ꯁ꯭ꯇ꯭ꯔꯦꯇꯦꯖꯤꯗꯣ ꯏꯜꯂꯤꯗꯣ꯫ ꯇꯧꯕꯇꯕꯨ ꯑꯩ ꯁ꯭ꯇꯣꯞ ꯂꯣꯁ ꯊꯝꯗꯦ, ꯇꯥꯔꯒꯦꯠ ꯊꯝꯗꯦꯀꯣ꯫ ꯁ꯭ꯇꯣꯞ ꯂꯣꯁꯇꯤ ꯊꯝꯃꯤ, ꯇꯥꯔꯒꯦꯠ ꯊꯝꯗꯦ꯫ ꯀꯔꯝ ꯀꯥꯟꯗ ꯇꯣꯛꯀꯗꯣꯏꯅꯣ ꯄ꯭ꯔꯥꯏꯁꯇ ꯂꯩꯇꯦꯕ꯫ ꯑꯩꯒꯤꯗꯤ ꯃꯇꯝꯗ ꯊꯝꯕ ꯑꯩꯒꯤ ꯇꯥꯔꯒꯦꯠꯁꯦ, ꯍꯥꯏꯕꯗꯤ ꯄꯨꯡ 3 ꯍꯦꯛ ꯇꯥꯔꯛꯄꯗ ꯑꯦꯛꯖꯤꯠ ꯂꯣꯏꯔꯦ꯫ ꯑꯁꯨꯃꯥꯏꯅ ꯃꯌꯥꯝꯅ ꯑꯣꯞꯁꯟ ꯕꯥꯏꯌꯤꯡ ꯇꯧꯅꯔꯤꯁꯤꯒ ꯄꯨꯔꯥ ꯈꯦꯠꯅꯩ꯫ ꯑꯗꯨꯒ ꯑꯩꯅ ꯍꯌꯦꯡꯋꯥꯏ ꯑꯗꯨꯒꯤ ꯍꯥꯏꯔꯤꯕ ꯁ꯭ꯇ꯭ꯔꯦꯇꯦꯖꯤ ꯇ꯭ꯔꯦꯗ ꯇꯧꯕꯒꯤ ꯅꯤꯌꯣꯝꯗꯨ ꯎꯠꯂꯛꯄ ꯃꯇꯝꯗ ꯅꯪꯒꯤꯗꯨꯗꯤ ꯁꯣꯏꯔꯦ, ꯅꯪꯒꯤꯗꯨꯗꯤ ꯌꯥꯗ꯭ꯔꯦ, ꯀꯩꯅꯣꯅ, ꯊꯦꯇꯥꯅ ꯂꯣꯏꯅ ꯆꯥꯒꯅꯤ ꯈꯣꯠꯂꯅꯤꯅ ꯑꯗꯨꯃꯥꯏꯅ ꯍꯥꯏꯕꯤꯔꯛꯀꯅꯨ꯫ ꯍꯥꯏꯕꯗꯤ ꯑꯩ ꯐꯖꯅ ꯃꯅꯤꯡ ꯃꯃꯥꯡ ꯐꯖꯅ ꯌꯦꯡꯉ ꯈꯪꯉꯀꯥꯟꯗ ꯇꯧꯖꯕꯅꯦꯕ꯫ ꯑꯗꯣ ꯀꯩꯒꯤꯗꯃꯛꯇ ꯍꯥꯏꯔꯤꯕ ꯁ꯭ꯇ꯭ꯔꯦꯇꯦꯖꯤꯗꯣ ꯇꯧꯔꯤꯅꯣ ꯍꯥꯏꯇꯥꯔꯒꯗꯤ ꯔꯤꯁꯛ ꯇꯨ ꯔꯤꯋꯥꯔꯗꯇꯣ ꯑꯗꯨꯛꯀꯤ ꯃꯇꯤꯛ ꯌꯥꯝꯃꯦꯕ꯫ ꯑꯗꯨꯅ ꯑꯩꯅ ꯂꯣꯡ ꯇꯥꯔꯝꯗ ꯇ꯭ꯔꯦꯗ ꯇꯧꯔꯛꯄ ꯃꯇꯝꯗ 80% ꯋꯤꯟ ꯔꯦꯠ ꯂꯩꯕ ꯑꯃꯗꯒꯤ ꯑꯗꯨꯅ ꯍꯦꯟꯅ ꯑꯣꯏꯖꯕ ꯍꯦꯟꯕ ꯍꯥꯏꯇꯥꯔꯦ꯫ ꯑꯗꯨꯕꯨ ꯑꯩꯈꯣꯏꯅ ꯈꯪꯒꯗꯕꯗꯤ ꯋꯤꯟ ꯔꯦꯠ ꯅꯦꯝꯕ ꯁ꯭ꯇ꯭ꯔꯦꯇꯦꯖꯤ ꯑꯃꯒꯤ ꯄ꯭ꯔꯣꯕ꯭ꯂꯦꯝ ꯑꯃꯈꯛ ꯂꯩ꯫ ꯀꯔꯤꯅꯣ ꯍꯥꯏꯀꯥꯟꯗ ꯊꯪꯅ ꯊꯪꯅꯅ ꯃꯌꯥꯝ ꯂꯪ ꯃꯥꯡꯕꯒꯤ ꯆꯥꯟꯁ ꯂꯩꯌꯦꯕ꯫ ꯍꯥꯏꯗꯤ ꯂꯣꯁ ꯑꯣꯏꯕꯒꯤ ꯄ꯭ꯔꯣꯕꯦꯕꯤꯂꯤꯇꯤꯗꯨ 70%ꯅꯦꯕ꯫ ꯑꯗꯨꯅ ꯊꯪꯅ ꯊꯪꯅꯅ ꯃꯌꯥꯝ ꯃꯥꯡꯕ ꯅꯠꯇ꯭ꯔꯒ ꯑꯃꯨꯔꯛ ꯑꯅꯤꯔꯛ ꯀꯥꯔꯦꯗꯅ, ꯑꯗꯨꯒ ꯑꯃꯨꯛ ꯃꯥꯡꯕ, ꯂꯣꯁ ꯂꯣꯁ ꯍꯥꯏꯅ ꯆꯠꯈꯤꯕꯒꯤ ꯑꯗꯨꯝꯕꯒꯤ ꯆꯥꯟꯁ ꯑꯃꯈꯛ ꯂꯩꯌꯦꯕ꯫ ꯑꯗꯨꯅ ꯃꯤ ꯃꯤꯗ ꯂꯩꯔꯦ꯫ ꯑꯁꯣꯝꯅ ꯀꯔꯤꯒꯨꯝꯕ ꯊꯪꯅ ꯊꯪꯅꯅ ꯃꯥꯡꯕꯗ ꯈꯥꯡꯕ ꯉꯝꯃꯣꯏꯗꯕ ꯃꯤ ꯑꯣꯏꯇꯥꯔꯒꯗꯤ ꯑꯗꯨꯝꯕ ꯁ꯭ꯇ꯭ꯔꯦꯇꯦꯖꯤ ꯇꯧꯕ ꯌꯥꯗ꯭ꯔꯦ꯫ ꯑꯗꯨꯕꯨ ꯑꯩꯒꯤ ꯑꯣꯏꯅꯗꯤ ꯉꯁꯤ ꯃꯥꯡꯉꯁꯨ ꯑꯩ ꯀꯩꯁꯨ ꯀꯥꯏꯗꯦ, ꯍꯌꯦꯡ ꯃꯥꯡꯉꯁꯨ, ꯅꯨꯃꯤꯠ 10ꯅꯤ ꯃꯥꯡ ꯇꯥꯔꯁꯨ ꯑꯩ ꯈꯥꯡꯕ ꯉꯝꯕꯒꯤ ꯀꯦꯄꯥꯁꯤꯇꯤ ꯂꯩꯌꯦꯕ꯫ ꯑꯗꯨꯅ ꯑꯩꯉꯣꯟꯗꯗꯤ ꯀꯩꯝ ꯈꯟꯕꯤꯗꯦꯕꯀꯣ꯫ ꯀꯔꯤ ꯃꯔꯝꯒꯤꯅꯣ ꯍꯥꯏꯀꯥꯟꯗ ꯑꯩꯅ ꯔꯤꯁꯛ ꯃꯦꯅꯦꯖꯃꯦꯟꯗ ꯁꯥꯟꯅꯕ ꯍꯥꯏꯇꯥꯔꯦ꯫ ꯍꯥꯏꯕꯗꯤ ꯔꯤꯁꯛ ꯄꯥꯔ ꯇ꯭ꯔꯦꯗꯁꯦ ꯅꯤꯌꯔꯂꯤ 1% ꯈꯛꯇꯅꯦꯕ ꯂꯧꯔꯤꯁꯦ ꯀꯣ꯫ 1% ꯈꯤꯇꯪ ꯍꯦꯟꯅ ꯂꯧꯕꯁꯨ ꯌꯥꯎꯏꯀꯣ, ꯁꯤꯒꯤ ꯑꯦꯀꯥꯎꯟ ꯃꯆꯥꯅꯦꯅ꯫ ꯑꯗꯣ ꯑꯦꯀꯥꯎꯟ ꯑꯆꯧꯕꯗꯗꯤ 0.5%ꯇꯩ ꯂꯧꯗꯦꯕ ꯁꯨꯝꯕ ꯇ꯭ꯔꯦꯗꯁꯤꯗ꯫ ꯑꯗꯨꯅ 1.5 ꯅꯠꯇ꯭ꯔꯒ 0.5% ꯈꯛ ꯂꯧꯕ ꯃꯇꯝꯗ ꯑꯩꯅ ꯇ꯭ꯔꯦꯗꯁꯦ 10ꯔꯛ ꯊꯪꯅ ꯊꯪꯅ ꯃꯥꯡ ꯇꯥꯔꯒꯁꯨ ꯑꯩ ꯄꯩꯁꯥ ꯌꯥꯝ ꯃꯥꯡꯗꯦ꯫ ꯈꯖꯤꯛ ꯈꯛꯇꯅꯦ ꯃꯥꯡꯉꯤꯁꯦ꯫ ꯑꯗꯨꯕꯨ ꯃꯤ ꯂꯨꯄꯥ ꯂꯥꯈ 1 ꯌꯥꯎꯕꯁꯦ ꯇ꯭ꯔꯦꯗ ꯑꯃꯗ ꯂꯨꯄꯥ 40,000 ꯃꯥꯡꯍꯟꯕ ꯂꯩꯌꯦꯕ꯫ ꯑꯗꯨꯕꯨ ꯑꯩꯒꯤ ꯁꯤꯒꯤ ꯁꯨꯝꯕ ꯇ꯭ꯔꯦꯗꯁꯦ, ꯍꯥꯏꯗꯤ ꯊꯪꯅ ꯊꯪꯅꯅ ꯃꯌꯥꯝ ꯃꯥꯡ ꯇꯥꯔꯒꯁꯨ ꯂꯨꯄꯥ ꯂꯥꯈ 2ꯒꯤ ꯃꯌꯥꯅꯦꯕ ꯌꯥꯎꯔꯤꯁꯦ, 1,90,000 ꯃꯌꯥ ꯁꯨꯔꯕꯅꯦꯕꯀꯣ꯫ ꯂꯥꯈ 2 ꯍꯥꯏꯔꯤꯁꯦ, ꯂꯥꯈ 2ꯁꯤꯗ ꯊꯪꯅ ꯊꯪꯅꯅ ꯃꯌꯥꯝ ꯃꯥꯡ ꯇꯥꯔꯁꯨ, ꯗ꯭ꯔꯣ ꯗꯥꯎꯟ ꯐꯅꯌꯥꯝ ꯆꯠ ꯇꯥꯔꯒꯁꯨ 30,000ꯗꯤ ꯃꯥꯡꯉꯣꯏ꯫ ꯂꯥꯈ 2ꯗ 30,000 ꯍꯥꯏꯁꯦ ꯑꯣꯡꯂꯤ 15% ꯈꯛꯇꯅꯦ ꯀꯣ꯫ ꯈꯤꯇꯪ ꯑꯗꯨꯒꯤ ꯆꯥꯡ ꯍꯦꯜꯂꯛꯄ ꯌꯥꯏꯀꯣ꯫ ꯑꯗꯨ ꯕꯦꯛ ꯇꯦꯁ ꯇꯧꯕ ꯃꯇꯝꯗꯤ ꯑꯗꯨꯗꯒꯤ ꯍꯦꯟꯅ ꯃꯥꯡꯗꯦꯕ꯫ ꯑꯗꯨꯅꯅꯦ ꯍꯥꯏꯗꯤ ꯗ꯭ꯔꯣ ꯗꯥꯎꯟꯁꯦ ꯀꯩꯗꯧꯕ, ꯑꯩꯅ ꯄꯣꯖꯤꯁꯟ ꯁꯥꯏꯖꯇꯣ ꯌꯥꯝ ꯄꯤꯛꯅ ꯁꯥꯟꯅꯕꯅꯤꯅ ꯗ꯭ꯔꯣ ꯗꯥꯎꯟꯗꯨꯁꯨ ꯄꯤꯛꯑꯦꯕ꯫ ꯑꯗꯨꯗꯨꯅ ꯑꯩꯅ ꯃꯌꯥꯝ ꯂꯪ ꯃꯥꯡ ꯇꯥꯔꯒꯁꯨ ꯑꯩꯅ ꯍꯦꯟꯗꯜ ꯇꯧꯕ ꯉꯝꯃꯦꯕ ꯀꯣ꯫ ꯁꯤꯗ ꯃꯤꯅ ꯀꯩꯅꯣ ꯔꯤꯁꯛ ꯑꯦꯄꯦꯇꯥꯏꯠꯇ, ꯃꯤ ꯃꯤꯒꯤ ꯔꯤꯁꯛ ꯑꯦꯄꯦꯇꯥꯏꯠꯇ ꯂꯩꯔꯦ꯫ ꯑꯩꯒꯤꯗꯗꯤ ꯊꯪꯅ ꯊꯪꯅ ꯃꯥꯡꯕꯁꯦ ꯑꯩ ꯁꯨꯝ ꯍꯦꯟꯗꯜ ꯇꯧꯕ ꯉꯝꯕꯩꯅꯦ꯫ ꯇꯧꯕꯇꯕꯨ ꯊꯪꯅ ꯊꯪꯅ ꯃꯥꯡꯕꯗ ꯍꯦꯟꯗꯜ ꯇꯧꯕ ꯉꯝꯗꯕ ꯃꯤ ꯑꯣꯏꯇꯥꯔꯒꯗꯤ ꯍꯥꯏꯔꯤꯕ ꯁ꯭ꯇ꯭ꯔꯦꯇꯦꯖꯤꯁꯦ, ꯁꯨꯝꯕ ꯁ꯭ꯇ꯭ꯔꯦꯇꯦꯖꯤꯁꯦ ꯄꯥꯟꯕ ꯃꯇꯝꯗ ꯋꯥꯔꯛ ꯇꯧꯔꯣꯏꯕ꯫ ꯋꯥꯔꯛ ꯇꯧꯔꯣꯏ ꯍꯥꯏꯕꯗꯤ ꯈꯤꯇꯪ ꯃꯥꯡꯉꯛꯄ ꯃꯇꯝꯗ ꯇꯣꯛꯈ꯭ꯔꯅꯦꯕ꯫ ꯁꯤ ꯍꯥꯏꯔꯒ ꯑꯩ ꯂꯣꯏꯁꯤꯟꯖꯒꯦ꯫ ꯍꯧꯖꯤꯛꯀꯤ ꯑꯣꯏꯅꯗꯤ ꯍꯥꯏꯔꯤꯕ ꯑꯣꯞꯁꯟ ꯕꯥꯏꯌꯤꯡꯒꯤ ꯁ꯭ꯇ꯭ꯔꯦꯇꯦꯖꯤꯗꯨꯗꯒꯤ ꯄꯩꯁꯥ ꯃꯌꯥꯝ ꯇꯣꯡꯕ ꯑꯃꯇ ꯌꯥꯎꯗ꯭ꯔꯤ, ꯍꯥꯏꯕꯗꯤ ꯃꯥꯡꯕꯩ ꯁꯔꯨꯛ ꯉꯥꯛꯇꯅꯤꯀꯣ꯫ ꯅꯍꯥꯟꯉꯩ ꯇꯣꯡꯉꯤꯁꯤꯡꯁꯦ ꯑꯌꯥꯝꯕꯅ ꯀꯩꯅꯣꯗꯩ ꯉꯥꯛꯇꯅꯦꯕ, ꯁꯣꯔꯠ ꯁ꯭ꯇ꯭ꯔꯦꯗꯜꯗꯩ ꯉꯥꯛꯇꯅꯦꯕ꯫ ꯑꯗꯣ ꯑꯣꯞꯁꯟ ꯕꯥꯏꯌꯤꯡꯒꯤ ꯍꯥꯏꯔꯤꯕ ꯁ꯭ꯇ꯭ꯔꯦꯇꯦꯖꯤꯗꯤ ꯃꯥꯡꯕꯒꯤ ꯆꯥꯟꯁ ꯋꯥꯡꯕꯅꯦ꯫ ꯅꯍꯥꯟꯗꯩ ꯃꯥꯡꯈꯠꯂꯛꯏ, ꯃꯥꯡꯕ ꯃꯥꯡꯕ ꯍꯥꯏꯅ꯫ ꯉꯔꯥꯡꯂ ꯀꯩꯅꯣꯝꯗꯤ ꯈꯔ ꯇꯣꯡꯕꯅꯦ, ꯂꯨꯄꯥ 4000ꯃꯨꯛ꯫ ꯁꯣꯔꯠ ꯁ꯭ꯇ꯭ꯔꯦꯗꯜꯅ ꯄꯩꯁꯥ ꯃꯥꯡꯕ, ꯑꯗꯨꯅ ꯇꯣꯡꯕꯀꯣ꯫ ꯌꯥꯝ ꯇꯣꯡꯗꯦ, ꯃꯔꯤ ꯈꯛꯇꯅꯤꯀꯣ꯫ ꯇꯧꯕꯇꯕꯨ ꯃꯔꯛ ꯃꯔꯛꯇ ꯂꯨꯄꯥ 20000 ꯇꯣꯡꯉꯦ, 30 ꯇꯣꯡꯉꯦ, 40 ꯇꯣꯡꯉꯦ ꯌꯥꯎꯔꯛꯈꯤꯅꯦꯕ꯫ ꯈꯔꯕꯨꯗꯤ ꯇꯥꯡꯅ ꯌꯥꯎꯔꯛꯀꯅꯤ, ꯄꯩꯁꯥꯗꯤ ꯑꯗꯨꯗꯅꯦꯕ ꯂꯥꯛꯀꯗꯣꯏꯁꯦ꯫ ꯑꯗꯣ ꯑꯅꯝꯕ ꯃꯇꯝꯗꯗꯤ ꯅꯣꯡꯃꯗ ꯂꯨꯄꯥ 2000 ꯃꯥꯡꯉꯦ, 3 ꯃꯥꯡꯉꯦ, 4 ꯇꯣꯡꯉꯦ, 5 ꯇꯣꯡꯉꯦ, 2 ꯇꯣꯡꯉꯦ, 1 ꯇꯣꯡꯉꯦꯅ ꯂꯥꯛꯀꯅꯤ꯫ ꯑꯗꯨꯒ ꯃꯔꯛꯇ ꯑꯃꯨꯛꯃꯨꯛ ꯍꯥꯏꯔꯤꯕ ꯁ꯭ꯇ꯭ꯔꯦꯇꯦꯖꯤꯗꯨꯒꯤ ꯃꯥꯒꯤ ꯋꯥꯛ ꯇꯧꯔꯛꯄ ꯇꯥꯏꯃꯤꯡꯗ ꯉꯁꯤ ꯂꯨꯄꯥ 50000 ꯇꯣꯡꯉꯦ ꯀꯥꯏꯅ ꯂꯥꯛꯈꯤꯅꯦꯕ꯫ ꯑꯗꯨꯀꯥꯟꯗꯅꯦ ꯃꯥꯒꯤ ꯔꯤꯖꯜ ꯂꯥꯛꯀꯗꯣꯏꯁꯦ꯫ ꯑꯗꯨꯅ ꯑꯩꯈꯣꯏꯅ ꯇ꯭ꯔꯦꯗ ꯇꯧꯕ ꯃꯇꯝꯗ ꯔꯤꯖꯜꯁꯦ ꯁꯦꯝꯄꯜ ꯁꯥꯏꯖ ꯑꯄꯤꯛꯄꯗ ꯌꯦꯡꯕ ꯌꯥꯗꯦ, ꯅꯨꯃꯤꯠ 10ꯅꯤꯗ ꯌꯦꯡꯕ ꯌꯥꯗꯦ, ꯍꯞꯇꯥꯒꯤ ꯔꯤꯖꯜ ꯌꯦꯡꯕ ꯌꯥꯗꯦ, ꯊꯥꯒꯤ ꯔꯤꯖꯜ ꯌꯦꯡꯕ ꯌꯥꯗꯦ꯫ ꯑꯩ ꯀꯟꯁꯦꯞꯅꯤꯀꯣ꯫ ꯍꯣꯏ, ꯊꯥꯗ ꯀꯌꯥꯝ ꯃꯥꯡꯈ꯭ꯔꯦ ꯍꯥꯏꯕ ꯄꯣꯠꯇꯨꯃꯗꯤ ꯑꯦꯅꯥꯂꯥꯏꯁ ꯇꯧꯕ ꯀꯩꯁꯨ ꯀꯥꯏꯗꯦ, ꯑꯗꯣ ꯐꯣꯀꯁ ꯇꯧꯕ ꯌꯥꯗꯦ꯫ ꯈꯤꯇꯪ ꯂꯥꯔꯖ ꯅꯝꯕꯔꯗ ꯐꯣꯀꯁ ꯇꯧꯒꯗꯧꯕ, ꯊꯥ 3ꯒꯨꯝꯕꯗꯀꯣ ꯔꯤꯖꯜꯁꯦ꯫ ꯑꯗꯨꯗꯨꯅ ꯍꯦꯟꯅ ꯕꯦꯁ ꯑꯣꯏꯒꯅꯤꯅ ꯑꯩ ꯁꯤ ꯀꯟꯁꯦꯞꯁꯤꯈꯛ ꯊꯝꯖꯔꯝꯒꯦ꯫ ꯑꯩ ꯃꯊꯪꯒꯤ ꯚꯤꯗꯤꯑꯣꯗ ꯑꯃꯨꯛ ꯊꯦꯡꯅꯔꯁꯤ꯫